ꯊꯥꯔꯠ ꯄꯥꯔꯇꯤ ꯑꯦꯞꯁ ꯑꯃ ꯏꯟꯁꯇꯣꯜ ꯇꯧꯁꯤꯜꯂꯒ ꯂꯣꯏꯅꯃꯛ ꯌꯦꯡꯕ ꯌꯥꯏ꯫ Welcome to my channel. ꯃꯌꯥꯝ ꯅꯨꯡꯉꯥꯏꯕꯤꯔꯤ ꯅꯠꯇ꯭ꯔꯥ? ꯑꯩꯈꯣꯏꯒꯤ ꯂꯣꯛꯗꯥꯎꯟꯁꯨ ꯅꯨꯃꯤꯠ 14ꯅꯤ, 2 ꯋꯤꯛꯁ ꯁꯥꯡꯗꯣꯛꯈ꯭ꯔꯦꯀꯣ꯫ ꯁꯥꯡꯗꯣꯛꯑꯒꯁꯨ ꯉꯁꯥꯏꯒꯤ ꯑꯩꯈꯣꯏꯒꯤ ꯖꯣꯟ ꯖꯣꯟꯒꯤ ꯃꯇꯨꯡ ꯏꯟꯅ ꯔꯤꯂꯦꯛꯁꯦꯁꯟ ꯈꯔꯗꯤ ꯑꯗꯨꯝ ꯊꯝꯃꯦ꯫ ꯑꯩꯈꯣꯏ ꯃꯅꯤꯄꯨꯔꯗꯤ ꯑꯗꯨꯝ ꯒ꯭ꯔꯤꯟ ꯖꯣꯟ ꯇꯥꯕꯅꯤꯅ ꯃꯥꯒꯤ ꯔꯤꯂꯦꯛꯁꯦꯁꯟ ꯈꯔ ꯃꯈꯩꯗꯤ ꯑꯗꯨꯝ ꯂꯩꯔꯦ꯫ ꯂꯩꯔꯒꯁꯨ ꯉꯁꯥꯏꯒꯤ ꯃꯌꯥꯝꯗ ꯆꯠꯅꯕ ꯌꯥꯗꯕ, ꯍꯥꯏꯗꯤ ꯔꯦꯁꯇ꯭ꯔꯤꯛꯁꯟ ꯊꯝꯕ ꯀꯥꯡꯕꯨꯗꯨꯗꯤ ꯑꯗꯨꯝ ꯊꯝ꯫ ꯑꯗꯨꯗ ꯑꯩ ꯍꯧꯖꯤꯛꯁꯦ ꯑꯩ ꯄꯨꯡ 3ꯒ ꯃꯤꯅꯤꯠ 10ꯃꯨꯛ ꯆꯠꯂꯦ꯫ ꯑꯩ ꯊꯕꯛ ꯑꯃ ꯆꯠꯂꯤ, ꯑꯗꯨꯒ ꯑꯩ ꯊꯕꯛ ꯍꯜꯂꯛꯄ ꯀꯥꯟꯗ ꯑꯩꯒꯤ ꯅꯨꯄꯤꯁꯨ ꯑꯣꯐꯤꯁꯇꯒꯤ ꯂꯧꯔꯛꯀꯦꯅ ꯇꯧꯔꯤꯀꯣ꯫ ꯆꯠꯂꯁꯦ꯫ ꯉꯁꯥꯏꯒꯤ ꯑꯩꯈꯣꯏꯅ ꯑꯣꯐꯤꯁ ꯆꯠꯄ ꯀꯥꯟꯗ ꯀ꯭ꯋꯥꯀꯩꯊꯦꯜꯗ ꯉꯁꯥꯏꯒꯤ ꯄꯥꯁ ꯌꯥꯎꯏꯒ ꯌꯥꯎꯗꯦꯒ ꯊꯤꯡꯕ ꯃꯌꯥꯝꯗꯣ ꯈꯪꯉꯕ? ꯑꯃꯠꯇ ꯂꯩꯍꯧꯗꯦ꯫ ꯄꯨꯂꯤꯁꯀꯤꯗꯤ ꯂꯣꯏꯅꯃꯛ ꯐꯝꯐꯝ ꯂꯩꯍꯧꯋꯦ꯫ ꯑꯗꯨꯒ ꯖꯤꯕ ꯄꯥꯝꯕ ꯂꯣꯏꯅꯃꯛ ꯆꯠꯍꯧꯋꯦ꯫ ꯊꯤꯡꯒꯦꯗꯤ ꯊꯤꯡꯉꯣꯗꯅ꯫ ꯇꯥꯃꯣ! ꯁꯤꯗ ꯌꯦꯡꯉꯨ, ꯁꯤꯗ ꯌꯦꯡꯉꯨ, ꯇꯨ, ꯁꯤꯗ, ꯁꯦ, ꯁꯦ, ꯁꯦ꯫ ꯌꯥ꯫ ꯈꯔ ꯆꯥꯒꯦ? ꯆꯥꯕꯤꯌꯨꯅꯨꯃꯦ꯫ ꯃꯥ ꯆꯥꯅꯤꯡꯗꯕ꯫ ꯁꯥꯏꯀꯜ ꯊꯧꯁꯦ ꯍꯥꯏꯔꯕ? ꯗ꯭ꯔꯦꯁ ꯁꯦꯠꯆꯜꯂꯨꯔꯣ꯫ ꯕꯥꯆꯧꯁꯦ, ꯕꯥꯆꯧ ꯆꯥꯎꯋꯦ꯫ ꯗ꯭ꯔꯦꯁ ꯁꯦꯠꯆꯜꯂꯨꯔꯣ꯫ ꯆꯥꯎꯋꯦ, ꯆꯥꯎꯋꯦ꯫ ꯅꯍꯥꯟꯈꯩ ꯁꯥꯟꯅꯔꯨꯔꯒ ꯊꯥ ꯑꯃ ꯁꯨꯔꯦ ꯂꯦꯞꯄ, ꯑꯗꯣ ꯍꯧꯖꯤꯛ ꯁꯥꯏꯀꯜ ꯊꯧꯕꯗꯣ ꯑꯩꯅ ꯋꯥꯀꯤꯡ ꯑꯣꯏꯅ ꯆꯦꯟꯒꯦꯅ ꯆꯦꯜꯂꯨꯕꯅꯦ꯫ ꯋꯥꯏ꯫ ꯅꯍꯥꯟꯈꯩ ꯌꯥꯝ ꯀꯨꯏꯅ ꯁꯥꯟꯅꯗꯅ, ꯍꯥꯏꯗꯤ ꯍꯛꯆꯥꯡ ꯁꯥꯖꯦꯜ ꯇꯧꯗꯅꯀꯣ, ꯈꯪꯆꯦꯟ ꯆꯦꯜꯂꯨꯕꯅꯤꯅꯕꯀꯣ꯫ ꯑꯗꯣ ꯃꯟꯗꯦꯗꯒꯤꯗꯤ ꯁꯥꯟꯅꯕ ꯈꯔ ꯈꯔ ꯌꯥꯗꯧ ꯃꯥꯜꯂꯦ꯫ ꯂꯣꯛꯗꯥꯎꯟꯁꯨ ꯍꯥꯡꯗꯣꯛꯇ꯭ꯔꯣꯕꯅꯤꯅ ꯁꯥꯟꯅꯕ ꯍꯧꯔꯅꯤ꯫ ꯌꯥꯗ꯭ꯔꯦ, ꯄꯨꯛꯀꯁꯦ ꯆꯥꯃꯟꯗꯅꯀꯣ, ꯇꯨꯝꯃꯟꯗꯅ ꯃꯌꯥꯝꯁꯨ ꯑꯗꯨꯝ ꯇꯧꯔꯝꯃꯅꯤ ꯈꯜꯂꯦꯀꯣ꯫ ꯀꯝꯐꯣꯏ ꯊꯣꯡꯕ꯫ ꯑꯗꯨ ꯈ꯭ꯋꯥꯏꯗꯒꯤ ꯕꯦꯁꯅꯤ꯫ ꯏꯔꯣꯟꯕꯗꯤ ꯅꯥ, ꯏꯔꯣꯟꯕ ꯆꯥꯗꯣꯏꯁꯤꯗ ꯑꯩ ꯍꯋꯥꯏ ꯊꯣꯡꯕ ꯆꯥꯖꯒꯦ꯫ ꯀꯥꯡꯇꯛ ꯑꯣꯏꯅ ꯊꯣꯡ, ꯃꯌꯥꯝ ꯆꯥꯔꯁꯦ ꯉꯁꯤ꯫ ꯑꯗꯣ ꯅꯍꯥꯟꯒꯤ ꯍꯣꯝꯃꯦꯗ ꯑꯆꯥꯔꯗꯣ, ꯍꯣꯝꯃꯦꯗ ꯑꯆꯥꯔ ꯑꯃ ꯂꯩꯔꯤ, ꯔꯦꯁꯤꯄꯤ ꯍꯥꯏꯕ ꯌꯥꯗꯦ꯫ ꯑꯦ, ꯆꯥ ꯄꯥꯊꯣꯛꯑꯦ꯫ ꯑꯁ꯫ ꯑꯣꯄꯔꯦꯁꯟ ꯇꯧꯔꯤꯔꯕ? ꯑꯩꯈꯣꯏ ꯁꯤꯗ ꯑꯣꯄꯔꯦꯁꯟ ꯑꯃ ꯇꯧꯔꯤ, ꯑꯩꯈꯣꯏ ꯕꯥ, ꯑꯩꯈꯣꯏ ꯅꯥꯎꯒꯅꯀꯣ, ꯑꯩꯈꯣꯏ ꯍꯨꯏꯒꯤ ꯃꯅꯥꯀꯣꯡꯗ ꯀꯩꯅꯣ ꯇꯧꯋꯦꯅ, ꯂꯣꯏ ꯂꯩꯔꯝꯃꯦ꯫ ꯑꯩ ꯉꯁꯥꯏ ꯅꯝꯒꯦ ꯇꯧꯔꯒ ꯑꯝꯇꯕꯨ ꯌꯦꯡꯒꯦꯅꯦ꯫ ꯃꯥꯗꯣ ꯆꯥ ꯊꯛꯁꯦꯅ ꯍꯥꯏꯔꯝꯃꯤ꯫ ꯂꯨꯗꯣ ꯀꯟꯅ ꯈꯥꯎꯍꯧꯔꯤꯌꯦ꯫ ꯂꯨꯗꯣꯗ ꯃꯣꯏ ꯑꯅꯤ ꯑꯍꯨꯝ ꯂꯩꯔꯤꯌꯦ ꯑꯩꯈꯣꯏ ꯍꯤꯡꯒꯣꯜꯅꯨꯡꯒꯤ꯫ ꯆꯥꯛ ꯍꯦꯛ ꯇꯣꯛꯄꯒꯅꯦ ꯂꯨꯗꯣꯁꯤꯗꯅꯦ ꯑꯗꯨꯝ ꯇꯧ ꯂꯩꯕ꯫ ꯍꯧꯖꯤꯛꯁꯨ ꯆꯥ ꯊꯛꯁꯦ ꯍꯥꯏꯔꯝꯕꯗ ꯀꯩꯝ ꯇꯥꯍꯧꯗꯦ ꯍꯥꯏꯁꯤꯅꯤ, ꯅꯠꯇ꯭ꯔꯣ? ꯑꯝꯇ ꯀꯧꯔꯨꯈꯤꯒꯦ, ꯌꯦꯡꯀꯣ꯫ ꯁꯤ ꯂꯩꯔꯦ꯫ ꯂꯥꯛꯑꯣꯗꯅ, ꯆꯥ ꯑꯗꯨꯝ ꯊꯛꯎ ꯂꯥꯛꯑꯣꯗꯅ꯫ ꯂꯨꯗꯣ ꯁꯥꯟꯅꯕꯗꯣ ꯋꯥꯔꯝꯃꯅꯤ꯫ ꯊꯥꯒꯠꯄꯗ ꯑꯩꯈꯣꯏ ꯂꯨꯗꯣ ꯁꯥꯟꯅꯕ ꯌꯥꯎꯗꯣꯏꯔꯣ? ꯑꯁ, ꯑꯗꯨꯃꯛꯇꯤ ꯇꯧꯅꯨꯍꯦ꯫ ꯅꯠꯇꯦ, ꯁꯤꯕꯨ ꯍꯣꯔꯦꯟ ꯁꯖꯤꯅ ꯑꯃꯨꯛ ꯀꯥꯏ ꯌꯣꯟꯈ꯭ꯔꯒꯦ? ꯂꯥꯛꯑꯣ, ꯆꯥ ꯍꯩ ꯂꯩꯔꯝꯃꯦ꯫ ꯉꯥꯏꯈꯣ, ꯑꯩ ꯌꯥꯗ꯭ꯔꯤꯌꯦ꯫ ꯑꯣ, ꯆꯥꯒ ꯊꯛꯅꯤꯡꯗ꯭ꯔꯕꯅꯤꯅꯦ꯫ ꯑꯩ ꯄꯩꯁꯥ ꯂꯧꯔꯨꯕꯅꯤꯅ ꯐꯩ, ꯐꯩ꯫ ꯑꯩꯈꯣꯏ ꯃꯥꯅ ꯄꯩꯁꯥ ꯇꯣꯡꯉꯤ, ꯑꯗꯨꯅ ꯊꯥꯗꯣꯛꯄ ꯌꯥꯗꯦꯅ ꯍꯥꯏꯍꯧ꯫ ꯑꯣ, ꯇꯨꯠ! ꯑꯩꯈꯣꯏꯗꯤ ꯆꯥ ꯊꯛꯇꯔꯦ꯫ ꯌꯥꯗꯦꯗ, ꯃꯣꯏ ꯃꯌꯥꯝꯅꯁꯨ꯫ ꯑꯣ, ꯄꯩꯁꯥ ꯃꯥꯅ ꯀꯩꯅꯣ ꯇꯣꯡꯉꯤꯌꯦ꯫ ꯑꯩ ꯊꯥꯗꯣꯛꯄ ꯌꯥꯗ꯭ꯔꯤꯌꯦ꯫ ꯑꯩ ꯂꯥꯛꯑꯣꯗꯤ ꯍꯥꯏꯕ, ꯆꯥꯒ ꯊꯛꯅꯤꯡꯗꯦꯒ ꯍꯥꯏꯔꯦ꯫ ꯈꯪꯉꯕ? ꯁꯤ ꯑꯩꯈꯣꯏ ꯕꯥꯒꯤ ꯇꯤꯚꯤꯅꯤꯀꯣ, ꯃꯣꯔꯦꯒꯤ MIꯗꯨꯅꯤ꯫ ꯁꯤꯗꯤ ꯀꯌꯥꯅꯣ? 42ꯔꯥ? ꯑꯣ, 42꯫ ꯑꯣ, 42 ꯏꯟꯆꯅꯤꯀꯣ꯫ ꯑꯗꯣ ꯁꯤꯗ ꯑꯩꯅ ꯌꯨꯇ꯭ꯌꯨꯕꯁꯦ ꯁꯝꯃꯒ ꯑꯩꯒꯤ ꯕ꯭ꯂꯣꯒꯁꯦ ꯌꯦꯡꯒꯦ ꯇꯧꯔꯤꯅꯤ꯫ ꯑꯗꯣ ꯁꯤꯁꯦ ꯑꯁꯦꯡꯕꯗꯤ ꯑꯩꯈꯣꯏꯒꯤ ꯃꯣꯔꯦꯒꯤꯁꯦ ꯌꯨꯇ꯭ꯌꯨꯕꯁꯦ ꯃꯁꯥꯒꯤ ꯌꯥꯗꯕꯅꯦꯕꯀꯣ꯫ ꯑꯗꯣ ꯊꯥꯔꯠ ꯄꯥꯔꯇꯤ ꯑꯦꯞꯁ ꯑꯃ ꯏꯟꯁꯇꯣꯜ ꯇꯧꯁꯤꯜꯂꯒ ꯂꯣꯏꯅꯃꯛ ꯌꯦꯡꯕ ꯌꯥꯏ꯫ ꯑꯗꯨꯝ ꯆꯠꯂꯣ ꯌꯥꯏꯌꯦ ꯃꯃꯥꯡꯗ꯫ ꯁꯤ ꯀꯌꯥꯅꯣ ꯂꯧꯈꯤꯕꯗꯣ? 18? ꯑꯣ, 18ꯗ ꯂꯧꯈꯤꯕꯅꯤꯀꯣ ꯑꯩꯈꯣꯏ ꯁꯤ ꯏꯝꯐꯥꯜꯗꯒꯤ꯫ ꯅꯨꯡꯉꯥꯏ, ꯐꯖꯅ ꯁꯦꯡꯉꯤ ꯃꯣꯏ ꯁꯤꯁꯦ꯫ ꯑꯗꯨꯝ ꯃꯣꯔꯦꯒꯤ ꯑꯣꯏꯖꯔꯁꯨ ꯑꯩꯈꯣꯏꯒꯤ 4K ꯌꯥꯏꯑꯕꯀꯣ꯫ ꯑꯗꯨ ꯁꯥꯎꯟꯁꯨ ꯅꯨꯡꯉꯥꯏ, ꯑꯗꯨꯒ ꯄꯨꯔꯥ 4K video ꯌꯦꯡꯕꯗꯁꯨ ꯁꯤꯠ ꯅꯥꯟꯈꯩ ꯁꯦꯡꯉꯤꯀꯣ꯫ ꯑꯩ ꯇꯦꯁ ꯇꯧꯔꯝꯕꯅꯤꯅ ꯉꯁꯥꯏꯒꯤ ꯏꯟꯁꯇꯣꯜ ꯇꯧꯕ ꯌꯨꯇ꯭ꯌꯨꯕꯀꯤꯗꯣ ꯌꯥꯔꯦ꯫ ꯇꯨ, ꯇꯥꯕ꯭ꯔꯥ? ꯏꯅꯥꯎꯄꯥꯅꯤ꯫ ꯑꯩꯈꯣꯏꯒꯤ ꯃꯥꯎꯠ ꯑꯣꯔꯒꯥꯟ ꯏꯀꯣ ꯍꯥꯏꯕꯗꯨꯅꯤꯀꯣ ꯀꯥꯝꯃꯤꯁꯦ꯫ ꯇꯨ, ꯇꯨ, ꯇꯨ꯫ ꯐꯖꯅ ꯀꯥꯝꯅꯤꯀꯣ, ꯏꯅꯥꯎꯄꯥꯅ ꯊꯥꯒꯠꯄꯩ ꯋꯥ ꯅꯠꯇꯕ꯫ ꯇꯨ꯫ ꯏꯁꯩ ꯁꯛꯄꯗꯨꯅꯤ꯫ ꯅꯪ ꯀꯩꯅꯣꯗꯨꯅ ꯂꯣꯏꯁꯤꯟꯁꯤꯅꯦꯍꯦ, ꯁꯨꯇꯤꯡꯗꯣ꯫ ꯑꯗꯨ ꯇꯧꯔꯗꯤ ꯃꯥꯏ, ꯍꯥ? ꯌꯥꯝ ꯀꯥꯎꯔꯦ, ꯁꯤ ꯌꯥꯝ ꯈꯣꯡꯕ ꯍꯩꯔꯦ꯫ ꯃꯦꯆꯤꯟ ꯃꯃꯜꯁꯨ ꯌꯥꯝꯃꯦ꯫ ꯅꯪ ꯆꯥ ꯂꯣꯏꯈ꯭ꯔꯦ꯫ ꯌꯥꯝ ꯏꯁꯩ ꯈꯔ ꯁꯛꯅꯕꯗꯒꯤꯀꯣ, ꯃꯥꯁꯨ ꯏꯁꯩ ꯁꯛꯀꯅꯤ, ꯔꯦꯀꯣꯔꯠ ꯇꯧꯅꯤ꯫ ꯀꯩ ꯏꯁꯩꯅꯦꯕ ꯅꯪ ꯁꯛꯇꯣꯏꯁꯦ? ꯈꯪꯗꯦ꯫ ꯏꯪꯂꯤꯁ ꯁꯣꯡꯂꯣ? ꯈꯪꯗꯦ꯫ ꯍꯥ? ꯈꯪꯗꯦ, ꯍꯣꯔꯦꯟ ꯈꯪꯗꯦ꯫ Jingle bell, jingle bell, jingle all the way ꯁꯛꯇꯣꯏꯔꯕ? ꯈꯪꯗꯦ꯫ ꯑꯩꯅ ꯆꯥꯛ ꯇꯣꯛꯑꯒ ꯑꯩꯈꯣꯏ ꯀꯀꯥ ꯍꯣꯏꯗ ꯍꯥꯏꯔꯞ ꯄꯨꯔꯒ ꯇ꯭ꯔꯥꯏ ꯇꯧ꯫ ꯇ꯭ꯔꯥꯏ ꯇꯧꯔꯨꯁꯦ꯫ ꯌꯥꯕ꯭ꯔꯥ? ꯃꯥꯁꯨ ꯃꯤꯅꯤꯅ ꯁꯛꯅꯤꯡꯉꯤꯅꯤꯅꯦ, ꯏꯆꯥꯅꯨꯄꯥꯁꯤꯁꯨ꯫ ꯑꯗꯨꯅ ꯉꯁꯤꯒꯤ ꯕ꯭ꯂꯣꯒꯁꯤꯗ ꯑꯩ ꯁ꯭ꯋꯥꯏ ꯃꯇꯥꯡꯁꯤꯗ ꯑꯩ ꯂꯣꯏꯁꯤꯟꯖꯔꯒꯦ꯫ ꯌꯦꯡꯕꯤꯔꯤꯕ ꯃꯌꯥꯝ ꯄꯨꯝꯅꯃꯛꯅ ꯚꯤꯗꯤꯑꯣꯁꯤꯕꯨ ꯄꯥꯝꯕꯤꯕ ꯊꯣꯛꯂꯒꯗꯤ ꯂꯥꯏꯛ ꯇꯧꯕꯤꯔꯝꯃꯨꯀꯣ, ꯄꯥꯝꯗ꯭ꯔꯒꯅ ꯗꯤꯁꯂꯥꯏꯛ ꯇꯧꯕꯤꯔꯝꯃꯣ꯫ ꯑꯗꯨꯒ ꯑꯅꯧꯕ ꯚ꯭ꯌꯨꯋꯔꯁ ꯑꯣꯏꯔꯒꯅ ꯕ꯭ꯂꯣꯒꯁꯤꯕꯨ ꯄꯥꯝꯕ ꯊꯣꯛꯂꯒꯗꯤ ꯁꯕꯁꯀ꯭ꯔꯥꯏꯕ ꯕꯇꯟ ꯅꯝꯕ ꯀꯥꯎꯕꯤꯒꯅꯨꯀꯣ꯫ ꯑꯗꯨꯅ ꯐꯖꯅ ꯂꯩꯕꯤꯌꯣ, ꯃꯊꯪꯒꯤ ꯕ꯭ꯂꯣꯒꯇ ꯑꯃꯨꯛ ꯊꯦꯡꯅꯔꯁꯤ꯫ Please be safe and be healthy.